그럴까한다. 아이 뭐야 아니 뭔가 기술하냐. 아이 사는냐. 이기는 낭나 엉알래 어디나. 남구가 하우자는 아 저번에. 그거는 밥이 누가 마마 다 똑비그러지 그만 동네. 저기 네가 스칼로는데 하는 마음도 하일러라. 마음은 하도 그게 호주 마음가 뭐 하더라고 지고. 퍼레 아들이 아코이자. 미만 게 거기다 우리 마음은 뭘 망하다 하도 그래. 이 살박이 잡았대. 야도 잘 몰라. 지금 나이 누비 기도죠 하이바노. 사나야 당답비요. 아이리버 지이버싱어 제이 마팜마시들 렌베야데 뿌르먹도만 크로 나대 아들이 떠오비가노. 아두 오이버 따르바디 헤이 나한테 마마 시다리로 도피노 마마. 차 시가 뭐지 마. 뭐야 그래. 어디 들어. 에라 아이코 마기 만나간다 보리세 마시 망바디 ngamde 마시 아라이바디 각 오이로이 에이 보로세 아시데스 레이레 아시마시 보로 헤이 시들러 낭네. 이 낭네. 이 낭네. 시들러 이놈의 이제 행글이죠. 제 만웅대 야우리시 로토 지금이노 Cosita, dame tu cosita, ay, dame tu cosita, dame tu cosita, ay, dame tu cosita, dame tu cosita, ay, dame tu cosita. 아유. 지바 진직한 비변의 파트로. 때려 더비리시고. 아 힘들까 비요 해봐. 하이 숨락 나이미. 샘드간 비요 해봐. 암따간 비요 해봐. 뭐 바보 암따간 비요미. 뭐서 시르니? 낭구 양방함이 뭐. 시 열어디 아코수. 가방 허라시. 그래. 뭐 바보 나도 열어지. 슈. 수.
이마 하이세 거짓말로니 내 강조 입에 너는 간이야 무슨에 아이는 간이야 우리 관리나 들어와 아이고 정말 나는 많이 싫은데 아이고 엄청 싫은데 난 다비오 먹는다 다비오 시리만에 간접해야 난도 적동만디 누가래 그야다 누가래봐 이자싱시에 떠오르바 마봉 마떡세 예행바 누가있더로 누가래 지바 반바싱세 예우예우보다 울 파자라메 이자싱 능바 통하니 너희나 아두 여우라디 마코이기 아빠마 로이나 통은 크로 잘로 세희아스르게 하요 무엇이 그래죠 마시 집에서 니빠람 족대 아이세 히로 따라가던 가저리 따라갔다 아그리 세이건 상았어 우리 뭐야지 난 나랑이나 걔네들아 저희기와 범진에 얌 랍나 통것이 자원을 입을게 깔기 이런 거 컨드리가 양 안강오리가 에이 세요 그이 나이가 뭐 이분마다 왕 싸게 떠보니다 이분마가 하지마 이거 안 가해 还有学科社交，我会是个小语发人。刚刚你真的来了兄弟来我呢我是对我来我呢你摸我呢回家我是看到你为什么不给你搞给Makasitaga mahan kasi na sandi. Ado diate. Pepe, noi na tanga ko na. Noi na horo. Ay ka hano ngay tagay. Ko may duna. Nasa ka dia ka mo ki mata ama ko taon niya. Pero.
ꯑꯝꯇ ꯍꯥꯏꯒꯦ ꯀꯩ ꯍꯥꯏꯒꯦ ꯑꯩꯈꯣꯏ ꯍꯟꯇꯛ ꯐꯥꯔꯤꯕ ꯖꯤꯕꯁꯤꯡꯁꯦ ꯑꯩꯗꯤ ꯈꯜꯂꯨ ꯁꯨꯝ ꯅꯨꯡꯁꯤꯔꯦ ꯑꯗꯣ ꯑꯩꯗꯤ ꯃꯣꯏꯁꯦ ꯑꯩꯈꯣꯏꯒꯤ ꯂꯝꯗꯝꯁꯤꯗ ꯑꯗꯨꯝ ꯂꯩꯍꯟꯅꯤꯡꯉꯤ ꯆꯨꯝꯃꯦ ꯑꯩꯈꯣꯏ ꯂꯝꯗꯝꯁꯤꯗꯗꯤ ꯅꯨꯄꯥ ꯍꯥꯏꯕ ꯖꯥꯠꯁꯦ ꯑꯝꯇ ꯂꯩꯇꯕꯅꯤꯅ ꯑꯩꯈꯣꯏ ꯂꯝꯗꯝꯁꯤꯗ ꯃꯣꯏ ꯂꯩꯔꯗꯤ ꯑꯩꯈꯣꯏ ꯂꯝꯗꯝꯁꯦ ꯃꯌꯥꯝ ꯌꯥꯝꯃꯦ ꯑꯗꯨꯗꯅꯦ ꯖꯤꯕꯁꯤꯡꯁꯤꯅꯅꯦ ꯑꯩꯈꯣꯏꯕꯨ ꯌꯨꯝꯗ ꯍꯟꯕꯤꯌꯨ ꯑꯩꯈꯣꯏꯕꯨ ꯌꯨꯝꯗ ꯍꯟꯕꯤꯌꯨ ꯑꯩꯈꯣꯏꯕꯨ ꯊꯥꯗꯣꯛꯄꯤꯌꯨ ꯍꯥꯏꯕꯁꯤꯗꯅꯦ ꯑꯩꯅ ꯑꯃꯨꯛ ꯅꯨꯡꯉꯥꯏꯇ꯭ꯔꯤꯁꯦ ꯃꯈꯣꯏꯅ ꯐꯅ ꯍꯥꯏꯖꯔꯁꯨꯅꯦ ꯑꯩꯈꯣꯏꯗꯤ ꯊꯝꯗꯕ ꯌꯥꯗꯦ ꯑꯗꯣ ꯅꯪꯅ ꯍꯥꯏꯔꯤꯗꯨꯕꯨꯗꯤ ꯆꯨꯝꯕ ꯑꯗꯨꯗ ꯍꯥꯏꯔꯤꯕ ꯖꯤꯕꯁꯤꯡ ꯑꯁꯦ ꯀꯔꯝꯕ ꯖꯤꯕꯅꯣ ꯍꯥꯏꯕꯗꯣ ꯑꯩꯈꯣꯏꯅꯤꯁꯨ ꯈꯪꯗꯣꯛꯄ ꯆꯨꯝꯃꯦ ꯅꯠꯇ꯭ꯔꯥꯅꯦ ꯆꯨꯝꯃꯦ ꯑꯗꯣ ꯃꯣꯏꯗꯣ ꯑꯝꯇ ꯀꯧꯔꯒ ꯑꯩ ꯌꯦꯡꯉꯒꯦ ꯏꯕꯦꯝꯃ ꯀꯩ ꯇꯥꯛꯄꯤꯒꯗꯕ ꯏꯕꯦꯝꯃ ꯑꯩꯈꯣꯏꯅ ꯐꯥꯔꯤꯕ ꯖꯤꯕꯁꯤꯡꯗꯣ ꯃꯐꯝꯁꯤꯗ ꯂꯣꯏ ꯄꯨꯔꯛꯑꯣ ꯐꯅꯤ ꯏꯃꯥ ꯌꯦꯡꯉꯁꯦ ꯁꯤ ꯅꯠꯇꯅ ꯂꯩꯇꯦ ꯌꯦꯡꯉꯁꯤ ꯀꯔꯤꯅꯣ ꯊꯥꯈꯤꯕ ꯄꯥꯈꯣꯟꯁꯤꯕꯨ ꯍꯧꯖꯤꯛꯐꯥꯎ ꯍꯜꯂꯛꯇ꯭ꯔꯤꯁꯤꯕꯨ ꯃꯈꯣꯏꯕꯨ ꯂꯥꯛꯑꯦ ꯍꯥꯏꯕ꯭ꯔꯣ ꯂꯥꯛꯇ꯭ꯔꯤꯗ ꯃꯥꯏ ꯂꯥꯛꯆꯖꯅꯤꯗ ꯉꯥꯏꯍꯥꯛ ꯉꯥꯏꯔꯁꯤ ꯍꯣꯏ ꯏꯃꯥ ꯋꯥ ꯍꯥꯏꯒꯦ ꯅꯈꯣꯏ ꯃꯐꯝꯁꯤꯗ ꯀꯩꯗꯧꯕ ꯂꯥꯛꯄꯅꯣ ꯍꯥꯏꯌꯣ ꯁꯦꯡꯅ ꯍꯥꯏꯌꯣ ꯊꯥꯗꯣꯛꯄꯤꯌꯣ ꯑꯩꯈꯣꯏ ꯌꯨꯝ ꯍꯜꯂꯒꯦꯕ ꯀꯩꯗꯧꯔꯦ ꯍꯥꯏꯔꯤꯕ ꯖꯤꯕꯁꯤꯡꯁꯦ ꯃꯐꯝꯁꯤꯗ ꯊꯝꯃꯗꯤ ꯑꯩꯈꯣꯏꯗꯤ ꯄꯥꯞ ꯑꯃ ꯅꯪꯁꯤꯜꯂꯅꯤ ꯍꯥꯏꯔꯣ ꯑꯗꯨꯗꯤ ꯀꯔꯤ ꯃꯔꯝ ꯂꯩꯔꯒꯦ ꯐꯔꯦ ꯏꯕꯦꯝꯃ ꯃꯈꯣꯏꯁꯤꯡꯁꯦ ꯃꯈꯣꯏꯒꯤ ꯂꯩꯐꯝꯗꯨꯗ ꯄꯨꯔ ꯆꯠꯈ꯭ꯔꯣ ꯑꯗꯨ ꯑꯣꯏꯔꯗꯤ ꯃꯣꯏ ꯄꯥꯕꯨꯡꯗ ꯑꯩꯈꯣꯏꯁꯨ ꯇꯝꯃꯨꯔꯁꯤ ꯋꯥꯔꯤꯁꯤꯡꯁꯦ ꯃꯣꯏ ꯄꯥꯕꯨꯡꯗ ꯌꯥꯝꯅ ꯊꯨꯅ ꯇꯝꯃꯨꯔꯁꯤ ꯀꯔꯤ ꯂꯩꯔꯦ ꯅꯈꯣꯏ ꯑꯅꯤ ꯂꯥꯛꯄꯗꯤ ꯃꯣꯏ ꯄꯥꯕꯨꯡ ꯍꯥꯏꯔꯤꯕ ꯖꯤꯕꯁꯤꯡꯁꯦ ꯊꯥꯗꯣꯛꯈꯤꯕꯅ ꯈ꯭ꯋꯥꯏꯗꯒꯤ ꯐꯔꯅꯤ ꯀꯔꯤ ꯀꯔꯤꯅꯣ ꯃꯣꯏꯕ ꯁꯖꯤꯡ ꯍꯧꯕ ꯑꯗꯨꯃꯥꯏꯅ ꯍꯦꯛ ꯇꯧꯔꯗꯅ ꯑꯩꯈꯣꯏꯅ ꯂꯥꯛꯆꯔꯤꯁꯦ ꯄꯥꯎ ꯑꯃ ꯇꯝꯒꯦꯅ ꯂꯥꯛꯆꯕꯅꯤ ꯑꯗꯨꯒ ꯎꯔꯥꯎꯒ ꯊꯔꯥꯎꯒ ꯃꯤ ꯑꯃ ꯇꯥꯗꯦꯃꯤ ꯅꯪꯅ ꯂꯥꯎꯃꯟꯗꯅ ꯅꯥꯒꯁꯨ ꯂꯣꯏ ꯇꯥꯊꯤꯔꯦꯃꯤ ꯃꯥꯁꯨ ꯅꯥ ꯇꯥꯊꯤꯔꯦ ꯑꯩꯁꯨ ꯅꯥ ꯇꯥꯊꯤꯔꯗꯤ ꯑꯩꯈꯣꯏ ꯀꯃꯥꯏꯅ ꯂꯩꯃꯤꯟꯅꯗꯣꯏꯅꯣ ꯑꯗꯨꯗꯤ ꯅꯈꯣꯏꯅ ꯍꯥꯏꯅꯤꯡꯉꯤꯗꯣ ꯍꯥꯏꯔꯛꯑꯣ ꯃꯃꯥ ꯁꯤꯗ ꯊꯣꯛꯂꯛꯑꯣ ꯁꯦ ꯑꯉꯥꯡꯁꯤꯡꯅ ꯊꯤꯕ ꯂꯥꯛꯂꯤꯕ ꯁꯤꯗ ꯍꯤꯗꯥꯛ ꯍꯥꯏꯗꯣ ꯄꯤꯕꯤꯈ꯭ꯔꯣꯁꯦ ꯀꯌꯥꯗ ꯅꯨꯡꯉꯥꯏꯈ꯭ꯔꯕ ꯐꯔꯦ ꯑꯗꯨꯗꯤ ꯑꯉꯥꯡꯁꯤꯡꯒꯤ ꯃꯅꯥꯛꯇ ꯆꯠꯂꯒꯅꯦ ꯍꯤꯗꯥꯛ ꯑꯗꯣ ꯍꯦꯛꯇ ꯄꯤꯕꯤꯔꯨꯔꯁꯤ ꯀꯌꯥꯗ ꯅꯨꯡꯉꯥꯏꯈ꯭ꯔꯕ
ꯑꯉꯥꯡꯁꯤꯡꯅ ꯌꯨꯝꯗ ꯍꯟꯅꯤ ꯈꯟꯕꯗ ꯂꯥꯛꯑꯣ ꯆꯠꯂꯁꯤ ꯑꯣꯟꯊꯣꯛ ꯖꯤꯕ ꯄꯥꯟꯕꯁꯤꯡꯁꯦ ꯑꯩꯅꯗꯤ ꯃꯈꯣꯏ ꯂꯩꯔꯗꯤ ꯐꯔꯦ ꯆꯠꯈ꯭ꯔꯁꯅꯨ ꯄꯤꯅꯤ ꯍꯥꯏꯔꯒ ꯄꯤꯗ꯭ꯔꯤꯁꯤꯕꯨ ꯄꯤꯔꯣꯏꯗꯣꯏꯖꯥꯠꯂꯣ ꯈꯪꯗꯦ ꯑꯩꯅ ꯊꯥꯖꯕ ꯂꯩꯌꯦꯕ ꯅꯪ ꯊꯥꯖꯩꯌꯦꯕ ꯆꯠꯍꯟꯅꯤꯡꯉꯦꯕ ꯁꯦ ꯅꯃꯥ ꯍꯣꯏꯅꯅꯦ ꯅꯈꯣꯏꯅ ꯋꯥꯅ ꯊꯤꯕ ꯂꯥꯛꯏꯕ ꯁꯤꯗ ꯍꯤꯗꯥꯛꯇꯣ ꯄꯤꯔꯕꯅꯤ ꯍꯤꯗꯥꯛ ꯑꯗꯨ ꯁꯤꯖꯤꯟꯅꯕꯒꯤ ꯃꯔꯝ ꯅꯈꯣꯏ ꯈꯪꯉꯕ ꯁꯦ ꯏꯃꯥ ꯋꯥ ꯍꯥꯏꯒꯦ ꯅꯈꯣꯏꯒꯤ ꯅꯃꯥꯟꯅꯕ ꯁꯣꯟꯗꯨꯅ ꯂꯩꯍꯧꯔꯤꯕꯗꯣ ꯃꯍꯥꯛꯀꯤ ꯃꯄꯣꯛ ꯅꯨꯃꯤꯠꯇ ꯃꯍꯥꯛꯀꯤ ꯃꯁꯥ ꯁꯤꯟꯕ ꯊꯨꯡꯅ ꯍꯤꯗꯥꯛ ꯑꯁꯤꯅ ꯂꯣꯏꯅ ꯅꯥꯜꯂꯨ ꯑꯗꯨꯒ ꯍꯤꯗꯥꯛ ꯑꯁꯦ ꯐꯖꯅ ꯂꯣꯜꯂꯒ ꯃꯉꯣꯟꯗ ꯄꯨꯝꯅꯃꯛ ꯄꯤꯊꯛꯎ ꯃꯇꯝꯗꯨꯗꯅꯦ ꯅꯈꯣꯏꯒꯤ ꯅꯃꯥꯟꯅꯕꯗꯣ ꯐꯅꯕꯒꯤꯗꯃꯛ ꯃꯄꯨ ꯃꯉꯣꯟꯗ ꯃꯈꯣꯏꯁꯨ ꯅꯤꯖꯧ ꯉꯁꯤꯒꯤꯗꯤꯅꯦ ꯅꯈꯣꯏ ꯌꯧꯖꯈ꯭ꯔꯣ ꯅꯃꯥꯅ ꯇꯥꯛꯂꯤꯕ ꯂꯝꯕꯤꯗꯨꯗ ꯇꯦꯛꯇ ꯀꯥꯏꯗꯅ ꯆꯠꯄ ꯑꯣꯏꯌꯨꯀꯣ ꯐꯔꯦ ꯑꯗꯨꯗꯤ ꯅꯈꯣꯏ ꯆꯠꯆꯈ꯭ꯔꯣ ꯑꯩꯈꯣꯏ ꯃꯥ ꯍꯣꯏꯁꯦ ꯌꯥꯝ ꯐꯠꯇꯦ ꯑꯩꯈꯣꯏ ꯑꯗꯨ ꯂꯥꯛꯄꯗ ꯁꯨꯝ ꯃꯣꯏ ꯑꯃꯨꯛ ꯆꯠꯍꯟꯈꯤꯗꯣꯏꯁꯤꯕꯨ ꯁꯤꯡꯕꯁꯨ ꯑꯩꯗꯤ ꯑꯩꯈꯣꯏ ꯃꯥ ꯃꯅꯥꯛ ꯈꯣꯏꯗꯒ ꯑꯝꯇ ꯂꯩꯔꯣꯏ ꯑꯩꯗꯤ ꯖꯪꯒꯜꯗ ꯑꯗꯨꯝ ꯂꯩꯔꯅꯤ ꯑꯩꯈꯣꯏꯅ ꯅꯨꯡꯉꯥꯏꯔꯤꯔꯣ ꯑꯩꯈꯣꯏꯗꯤ ꯌꯨꯝ ꯆꯠꯇꯣꯔꯦ ꯅꯨꯡꯉꯥꯏꯔꯦ ꯁꯤꯗꯩ ꯅꯨꯡꯉꯥꯏꯔꯦ ꯄꯨꯟꯁꯤꯗ ꯐꯛ ꯌꯥꯎꯗ꯭ꯔꯦ ꯅꯪꯅ ꯅꯨꯡꯉꯥꯏꯔ ꯂꯥꯛꯑꯦ ꯑꯩ ꯅꯨꯡꯉꯥꯏꯔꯗꯤ ꯅꯨꯡꯉꯥꯏ ꯃꯤꯅ ꯁꯤꯗ ꯋꯥꯅꯩꯁꯤꯗꯤ ꯅꯣꯏ ꯈꯪꯗ꯭ꯔꯤ ꯑꯩꯈꯣꯏꯅ ꯋꯥꯏꯁꯦ ꯀꯩꯁꯨ ꯈꯪꯕꯤꯄꯣꯠꯇꯦ ꯑꯩꯅ ꯃꯣꯏꯅ ꯑꯩꯁꯨ ꯈꯪꯗꯦ ꯑꯩꯈꯣꯏꯗꯤ ꯌꯨꯝꯗ ꯆꯥꯛ ꯃꯦꯒꯤ ꯆꯥꯗꯕꯅꯦ ꯑꯁ ꯑꯩꯈꯣꯏꯗꯤ ꯌꯦꯔꯨꯝꯒ ꯐꯨꯠꯂꯒ ꯃꯣꯃꯣꯒꯥꯏꯗꯣ ꯑꯁ ꯃꯣꯏ ꯃꯃꯥ ꯑꯩ ꯐꯔꯤꯕ꯭ꯔꯥ ꯑꯩꯈꯣꯏ ꯆꯠꯂꯣ ꯍꯥꯏ ꯋꯥꯅꯤ ꯑꯗꯨ ꯑꯩ ꯅꯨꯡꯉꯥꯏꯇꯕ ꯑꯃꯗꯤ ꯂꯩ ꯅꯪ ꯅꯨꯡꯉꯥꯏꯇꯦꯀꯣ ꯃꯣꯏ ꯃꯆꯥꯅꯨꯄꯤꯈꯩ ꯂꯩꯍꯧꯗꯣꯏꯁꯦ ꯌꯥꯝ ꯅꯨꯡꯉꯥꯏꯇꯦ ꯍꯣꯏ ꯃꯆꯥꯅꯨꯄꯤ ꯋꯥꯈꯜ ꯈꯜꯂꯨ ꯑꯩ ꯍꯟꯒꯖꯥꯅꯤ ꯑꯩꯈꯣꯏꯗꯤ ꯑꯉꯥꯡ ꯉꯟꯗꯕ ꯋꯥꯅꯤ ꯃꯣꯏꯕꯨꯗꯤ ꯑꯩꯈꯣꯏꯁꯦ ꯌꯥꯝ ꯈꯟꯖꯕꯅꯤ ꯑꯗꯨ ꯑꯩꯈꯣꯏ ꯍꯌꯦꯡ ꯃꯣꯏ ꯄꯨꯔ ꯆꯠꯂꯣ ꯃꯣꯏ ꯁ꯭ꯋꯥꯏꯗ ꯊꯣꯛꯈ꯭ꯔꯗꯤ ꯑꯗꯨ ꯒꯨꯝꯕ ꯃꯈꯣꯏꯅ ꯑꯩꯈꯣꯏ ꯄꯨꯕ ꯉꯝꯗ꯭ꯔꯗꯤ ꯂꯩꯁꯤꯅ ꯊꯣꯛꯍꯟꯁꯤꯔꯥ ꯅꯈꯣꯏꯅ ꯑꯩꯈꯣꯏꯕꯨ ꯄꯨꯅꯤ ꯄꯨꯔꯣꯏ ꯀꯥꯏꯅ ꯋꯥꯔꯤ ꯁꯥꯟꯅꯩꯗꯣ ꯀꯩꯒꯤꯅꯣ ꯁꯥꯏꯅ ꯈꯨꯝꯃꯣ ꯉꯥꯏꯈꯣ ꯅꯣꯏ ꯆꯠꯅꯤꯡ ꯆꯠꯅꯤꯡ ꯂꯥꯛ ꯑꯩꯈꯣꯏꯁꯦ ꯐꯥꯒꯤꯔꯣꯕ ꯐꯠꯇ꯭ꯔꯁꯨ ꯑꯩꯈꯣꯏꯁꯦ ꯆꯍꯤ 35 ꯁꯨꯔꯕꯅꯦ ꯅꯣꯏꯅ ꯑꯗꯨꯃꯥꯏꯅ ꯂꯪꯅ ꯌꯥꯕ꯭ꯔꯣ ꯑꯗꯨꯒꯤꯗꯃꯛꯇꯗꯤ ꯁꯥꯎꯅꯣꯕ ꯑꯩꯈꯣꯏ ꯌꯨꯝ ꯆꯠꯇꯣꯔꯦ ꯉꯥꯛꯇꯪꯒꯤ ꯁꯨꯝ ꯍꯔꯥꯎꯕꯅꯤ ꯃꯥꯅꯤ ꯃꯥ ꯑꯩꯁꯦ ꯆꯨꯝꯃꯝꯅꯤ ꯑꯗꯣ ꯅꯣꯏꯅ ꯄꯥꯝꯃꯤꯁꯤꯅ ꯀꯩꯅꯣ ꯑꯝꯇ ꯍꯥꯏꯕꯤꯌꯨꯕ ꯑꯩꯅ ꯍꯥꯏꯒꯦ ꯐꯔꯁꯨ ꯐꯠꯇ꯭ꯔꯁꯨ ꯅꯣꯏꯗꯤ ꯑꯩꯈꯣꯏꯅ ꯍꯦꯟꯅ ꯍꯜꯂꯤꯕꯅꯦ ꯅꯣꯏ ꯆꯠꯈꯤꯕꯗ ꯑꯩꯈꯣꯏ ꯌꯥꯝ ꯅꯨꯡꯉꯥꯏꯇꯦ ꯑꯗꯨꯅ ꯅꯣꯏ ꯆꯠꯈꯤꯕꯗ ꯑꯩꯈꯣꯏꯁꯨ ꯌꯥꯎꯒꯦ ꯀꯩꯀꯥꯏ ꯀꯩꯝ ꯀꯥꯏ ꯋꯥ ꯅꯠꯇꯦ ꯈꯪꯗ꯭ꯔꯣ ꯀꯩꯅꯣꯅꯦ ꯅꯣꯏꯁꯦ ꯑꯩꯈꯣꯏ ꯄꯨꯗꯤ ꯄꯨꯔꯒꯦꯕꯨ ꯅꯣꯏ ꯂꯝꯐꯥ ꯅꯣꯡ ꯃꯥꯡꯈ꯭ꯔꯗꯤ ꯀꯅꯥ ꯗꯥꯏꯇ ꯄꯨꯗꯣꯏꯅꯣ ꯃꯥꯡꯒꯁꯨ ꯑꯩꯈꯣꯏꯁꯦ ꯍꯦꯛꯇ ꯊꯣꯛꯂꯛꯄ ꯉꯝꯕ ꯃꯤꯅꯦ ꯉꯥ ꯑꯩꯈꯣꯏꯁꯦ ꯀꯅꯥꯅꯣ ꯈꯪꯗ꯭ꯔꯤꯕꯣ ꯑꯩꯈꯣꯏꯁꯦ ꯍꯥꯏꯕ ꯍꯩꯕ ꯃꯤꯅꯤꯅꯦ ꯍꯣꯏꯗ ꯁꯤ ꯄꯨꯗꯁꯨ ꯄꯨ ꯇꯥꯔꯦꯅ ꯑꯧ ꯀꯤꯗꯤ ꯀꯥꯏꯅ ꯀꯤꯎꯅꯨ ꯑꯩꯈꯣꯏꯁꯦ ꯂꯩꯁꯥꯕꯤꯅꯦ ꯑꯩꯗꯤ ꯏꯀꯥꯏꯖꯅ ꯂꯣꯏꯔꯦꯗ ꯃꯣꯏꯁꯦ ꯆꯠꯍꯟꯈ꯭ꯔꯁꯤꯕ ꯃꯈꯣꯏꯁꯦ ꯑꯩꯈꯣꯏ ꯏꯔꯛꯇ ꯇꯤꯟꯅꯅꯕ ꯃꯈꯣꯏꯁꯦ ꯆꯍꯤ ꯌꯥꯝꯍꯜꯂꯁꯤꯔꯥ ꯍꯣꯏ ꯌꯥꯏꯌꯦ
ꯑꯩꯁꯦ ꯃꯣꯏꯅ ꯆꯠꯄꯗ ꯌꯥꯎꯒ꯭ꯔꯁꯤꯔ ꯈꯪꯗꯦ ꯃꯣꯏꯒꯤ ꯂꯝꯗꯣ ꯌꯥꯝ ꯅꯨꯡꯉꯥꯏꯗꯧ ꯃꯥꯜꯂꯦ Kaya nang tayo na. Ay, kuya jangan sa yung ubra. Rambo ni Rambo. ꯉꯥꯏꯈꯣ ꯏꯅꯥꯎꯁꯥ ꯑꯩ ꯋꯥꯔꯤ ꯑꯃ ꯂꯤꯒꯦ ꯅꯈꯣꯏꯁꯨ ꯇꯥꯎ ꯅꯈꯣꯏꯗꯤ ꯍꯌꯦꯡ ꯆꯠꯈ꯭ꯔꯗꯕꯅꯤ ꯑꯩꯈꯣꯏꯅ ꯃꯐꯝꯁꯤꯗ ꯂꯩꯕꯁꯦ ꯅꯨꯡꯉꯥꯏꯗꯨꯅ ꯂꯩꯕ ꯅꯠꯇꯦ ꯃꯐꯝꯁꯦ ꯂꯥꯏꯒꯤ ꯂꯩꯕꯥꯛꯅꯤ ꯅꯈꯣꯏꯅ ꯃꯐꯝꯁꯤꯗ ꯂꯩꯕ ꯑꯣꯏꯊꯣꯛꯇꯕꯅꯤ ꯃꯐꯝꯁꯦ ꯅꯣꯏꯅ ꯂꯩꯕ ꯌꯥꯒꯗꯕ ꯃꯐꯝ ꯅꯠꯇꯦ ꯑꯗꯨꯅꯅꯦ ꯑꯩꯈꯣꯏꯒꯤ ꯏꯃꯥꯁꯤꯡꯅ ꯅꯈꯣꯏꯕꯨ ꯆꯠꯈ꯭ꯔꯣ ꯍꯥꯏꯔꯤꯕꯁꯦ ꯑꯗꯨꯅꯅꯦ ꯑꯩꯈꯣꯏꯒꯤ ꯏꯃꯥꯁꯤꯡꯅ ꯑꯩꯈꯣꯏ ꯅꯨꯡꯉꯥꯏꯅ ꯆꯠꯈ꯭ꯔꯣꯀꯣ ꯑꯩꯈꯣꯏꯗꯤ ꯍꯧꯖꯤꯛ ꯂꯩꯔꯤꯕ ꯃꯑꯣꯡꯁꯤꯗ ꯑꯁꯨꯃꯛ ꯂꯩꯔꯗꯕꯅꯤ ꯅꯈꯣꯏ ꯅꯨꯡꯉꯥꯏꯅ ꯆꯠꯈ꯭ꯔꯣ ꯅꯈꯣꯏꯅ ꯆꯠꯈ꯭ꯔꯕ ꯀꯥꯟꯗ ꯅꯔꯝꯗꯝ ꯌꯧꯔꯕ ꯀꯥꯟꯗꯨꯗ ꯑꯩꯈꯣꯏꯕꯨ ꯂꯩꯍꯧꯔꯤ ꯍꯥꯏꯕꯗꯤ ꯅꯤꯡꯁꯤꯡꯉꯨꯀꯣ Chapang kayo laking bani. Adubo. Ko chapa ya bai pangali. Ko nya hayum khan doya kanda. ꯐꯔꯦ ꯅꯈꯣꯏ ꯑꯃꯨꯛ ꯆꯠꯂꯣ ꯑꯩꯈꯣꯏꯁꯨ ꯆꯠꯂꯒꯦ ꯍꯌꯦꯡ ꯅꯈꯣꯏ ꯆꯠꯂꯝꯗꯥꯏꯗ ꯑꯃꯨꯛ ꯊꯦꯡꯅꯔꯁꯦ Kaya mo chakrize ang hana la roitra. Ang hana sila Ko sa torba. Ko sa kageko. Nakoy ang hana la roitra. Noi cha ni hai mai ko, noi cha ko. Noi cha ko jo ang hana la ko. La pu jan la ne do. Amo na la pu ya sa ga ji o ro. Noi nungai na dum le mu ko. Akhoi yum chat lu ge. Ko na mu la pu ya bi yin ge. Noi cha kin ha to ai yam ngai te Saya izin kerja dengan. Aku mau pulang lalu lagi. ꯑꯩꯗꯤ ꯃꯣꯏ ꯃꯑꯣꯡꯁꯦ ꯌꯥꯝ ꯅꯨꯡꯉꯥꯏꯇꯦ जीवसिंह अदुबु लाक्त्रिबो ꯂꯥꯛꯇ꯭ꯔꯤ बरबत थूना लाओ हाइबा याद्रबो ꯃꯣꯏ ꯄꯥꯕꯨꯡꯅ ꯖꯤꯕꯁꯤꯡꯁꯦ ꯌꯥꯝ ꯊꯨꯅ ꯆꯠꯍꯟꯅꯤꯡꯉꯤꯁꯦ ꯀꯩꯒꯤꯅꯣ ꯏꯆꯥꯁꯤꯡꯁꯤꯅ ꯀꯞꯄꯒ ꯂꯥꯎꯕꯒ ꯃꯃꯥ ꯑꯩ ꯀꯩꯗꯧ ꯍꯥꯏꯕꯅꯣ ꯅꯈꯣꯏ ꯉꯁꯤꯗꯒꯤꯗꯤ ꯆꯠꯈ꯭ꯔꯣꯀꯣ ꯅꯈꯣꯏꯅ ꯃꯐꯝꯗꯨ ꯌꯧꯔꯒ ꯅꯨꯡꯉꯥꯏꯅ ꯂꯩꯔꯨꯔꯣꯀꯣ लाओ लाओ नकोई चननब तौरसे नुमित जिना ताद्रिंगै नकोई चननब तौरो कईगुम नुमित ताखिब थोक्लबदी नकोई चटपगी लंबी लेररोय चटलू चचरू
La'o, nakoi amamam tang, usigi manakta changkhro. Nakoi gi panthungmam soidana yawrani. Chatlo,